ꯑꯅꯥꯕꯁꯨ ꯂꯩꯇꯕ, ꯆꯤꯟꯒꯤ ꯑꯅꯥꯕꯁꯨ ꯂꯩꯇꯕ, ꯍꯛꯆꯥꯡꯒꯤ ꯑꯜꯂꯥꯍꯅ ꯄꯥꯔꯠ 360, 160 ꯄꯤꯔꯤꯕ ꯑꯗꯨꯛ ꯌꯥꯝꯂꯕ ꯄꯥꯔꯠ ꯃꯌꯥꯝꯁꯦ ꯑꯜꯂꯥꯍꯅ ꯑꯅꯥꯕ ꯑꯝꯇꯁꯨ ꯄꯤꯁꯨ ꯄꯤꯗꯕꯤꯗ, ꯑꯩ ꯌꯨꯝꯗ ꯅꯃꯥꯖ ꯁꯣꯟꯒꯦ ꯍꯥꯏꯅ ꯑꯖꯥꯟꯒꯤ ꯃꯈꯣꯟ ꯇꯥꯔꯒ ꯌꯨꯝꯗ ꯅꯃꯥꯖ ꯁꯣꯜꯂꯤꯕ ꯃꯤꯗꯣ ꯑꯜꯂꯥꯍ ꯔꯕꯨꯜ ꯏꯖꯠꯅ ꯆꯞꯄ ꯃꯇꯝꯗ ꯃꯥ ꯀꯅꯥꯅ ꯀꯟꯕꯅꯣ ꯌꯦꯡꯁꯦ꯫ ꯃꯥ ꯍꯌꯦꯡ ꯑꯜꯂꯥꯍꯅ ꯅꯥꯀꯟ ꯅꯥꯝꯃꯈꯛ ꯆꯤꯡꯍꯟꯈ꯭ꯔꯣ, ꯑꯜꯂꯥꯍꯅ ꯃꯈꯨꯠ ꯅꯥꯝꯃꯈꯛ ꯇꯠꯍꯟꯈ꯭ꯔꯣ, ꯃꯔꯣꯟ ꯊꯣꯛꯍꯟꯗꯣ ꯆꯠꯄ ꯉꯝꯍꯟꯗ꯭ꯔꯣ, ꯌꯍꯥ ꯇꯛꯀꯤ ꯐꯝꯃꯒ ꯐꯥꯎꯕ ꯅꯃꯥꯖ ꯁꯣꯟꯕ ꯉꯝꯍꯟꯗ꯭ꯔꯣ, ꯃꯥ ꯃꯥꯏ ꯆꯠꯅꯤꯡꯕ ꯃꯇꯝ ꯆꯠꯄ ꯐꯪꯒꯗ꯭ꯔꯥ ꯍꯥꯏꯌꯣ? ꯐꯪꯒꯗ꯭ꯔꯥ ꯍꯥꯏꯌꯣ, ꯃꯥꯏ ꯆꯠꯅꯤꯡꯕ ꯃꯇꯝꯗ? ꯑꯔꯦ ꯚꯥꯏ, ꯅꯪꯅ ꯊꯕꯛ ꯅꯨꯡꯊꯤꯟ ꯖꯣꯍꯣꯔ ꯆꯠꯂꯨꯔꯁꯨ, ꯑꯁꯔ ꯆꯠꯂꯨꯔꯁꯨ, ꯃꯒ꯭ꯔꯤꯕꯇꯗꯤ ꯍꯜꯂꯛꯏ, ꯏꯁꯥꯗꯗꯤ ꯍꯜꯂꯛꯏ, ꯐꯖꯔꯗꯗꯤ ꯅꯪ ꯅꯌꯨꯝꯗ ꯂꯩ꯫ ꯀꯔꯤꯒꯤꯅꯣ ꯑꯗꯨꯒꯤ ꯃꯇꯝꯗꯣ ꯅꯪ ꯃꯁꯖꯤꯗ ꯊꯣꯛꯂꯛꯄ ꯉꯝꯗ꯭ꯔꯤꯕ? ꯑꯗꯨꯛꯀꯤ ꯃꯇꯤꯛ ꯌꯥꯝꯅ ꯊꯃꯣꯏꯁꯤ ꯆꯥꯛꯑꯦ ꯍꯥꯏꯕ ꯃꯇꯝꯗ, ꯅꯃꯥꯖꯀꯤ ꯂꯦꯞꯅꯤꯡꯉꯥꯏꯒꯤ ꯑꯀꯥꯃꯠ ꯍꯥꯏꯔꯤꯉꯩ ꯃꯇꯝ ꯌꯧꯔꯛꯄ ꯃꯇꯝꯗ, ꯕꯤꯆꯥꯔꯥ ꯑꯗꯨꯛ ꯌꯥꯝ ꯆꯥꯎꯈ꯭ꯔꯕ ꯃꯍꯂꯥ ꯑꯃꯒꯤ ꯏꯃꯥꯝꯒꯤ ꯃꯇꯨꯡꯗ ꯁꯨꯝꯕꯒꯤ ꯃꯤ ꯑꯅꯤꯈꯛ ꯂꯦꯞꯄꯒ ꯖꯃꯥꯠ ꯂꯦꯞꯄ ꯍꯥꯏꯕꯁꯤ, ꯑꯜꯂꯥꯍ ꯔꯕꯨꯜ ꯏꯖꯠꯀꯤ ꯃꯃꯥꯡꯗ ꯍꯌꯦꯡ ꯅꯈꯣꯏ ꯐꯥꯕ ꯃꯇꯝꯗ ꯀꯔꯝꯅ ꯅꯈꯣꯏ ꯆꯦꯟꯕꯅꯣ ꯌꯦꯡꯒꯦꯕ, ꯅꯨꯡꯁꯤꯕ ꯏꯆꯤꯟ ꯏꯅꯥꯎꯁꯤꯡ꯫ ꯀꯔꯤꯒꯤꯅꯣ? ꯅꯈꯣꯏ ꯅꯃꯥꯖ ꯁꯣꯜꯂꯗꯕ ꯑꯣꯏꯔꯗꯤ ꯃꯁꯖꯤꯗ ꯑꯆꯧꯕ ꯑꯃ ꯄꯩꯁꯥ ꯃꯌꯥꯝ ꯆꯪꯕ ꯁꯥꯔꯤꯁꯦ ꯍꯥꯏꯌꯣꯕ꯫ ꯂꯣꯏꯅ ꯍꯥꯡꯍꯜꯂꯒ ꯊꯝꯅꯤꯡꯉꯥꯏꯔꯣꯕ?